ꯈꯨꯔꯨꯝꯖꯩ ꯃꯌꯥꯝ, ꯉꯁꯤ ꯑꯩ ꯁꯟꯗꯦ ꯃꯥꯔꯀꯦꯠꯇ ꯏꯟꯖꯥꯡ ꯅꯥꯄꯤꯁꯨ ꯂꯩꯒꯦ, ꯑꯗꯨꯒ ꯈꯤꯇꯪꯁꯨ ꯚꯤꯗꯤꯑꯣ ꯅꯝꯒꯦ. ꯅꯍꯥꯟꯒꯩꯗꯤ ꯌꯥꯝ ꯁꯥꯏ, ꯉꯁꯤꯗꯤ ꯈꯔ ꯏꯪꯉꯦꯅ ꯃꯌꯥꯝꯗ ꯎꯠꯂꯛꯀꯦ. ꯁꯤ ꯃꯥꯔꯀꯦꯠꯁꯦ ꯌꯥꯝ ꯅꯨꯡꯉꯥꯏꯕꯅꯦꯅ ꯇꯧꯕ. ꯑꯗꯣ ꯍꯦꯛ ꯌꯧꯕꯒ ꯅꯣꯡꯁꯦ ꯀꯟꯅ ꯇꯥꯁꯜꯂꯛꯇꯅ ꯒꯥꯔꯤꯁꯤꯗ ꯑꯗꯨꯝ ꯐꯝ ꯂꯩꯔꯦ. ꯅꯣꯡꯁꯦ ꯌꯥꯝ ꯀꯟꯕ ꯍꯥꯏꯇꯥꯔꯦꯀꯣ, ꯃꯅꯨꯡ ꯆꯪꯉꯁꯨ ꯌꯥꯝ ꯋꯥꯒꯗꯕ. ꯄꯨꯡꯈꯥꯏꯃꯨꯛꯇꯤ ꯐꯥꯖꯤꯜꯂꯛꯑꯦ. ꯃꯌꯥꯝ ꯑꯩ ꯄꯨꯡꯈꯥꯏꯃꯨꯛ ꯐꯝꯕ ꯂꯣꯏꯔꯒ ꯄꯣꯠ ꯂꯩꯔꯨꯔꯒ ꯊꯣꯛꯂꯛꯑꯕꯅꯦ. ꯈꯔꯗꯤ ꯆꯣꯠꯂꯦ, ꯍꯥꯏꯗꯤ ꯉꯥꯏꯗ꯭ꯔꯦꯕꯀꯣ ꯁꯥꯇꯤꯟ ꯇꯨꯞꯄꯒ. ꯑꯗꯣ ꯊꯣꯛꯂꯛꯄꯗꯗꯤ ꯈꯤꯇꯪ ꯐꯈ꯭ꯔꯦ. ꯌꯥꯝ ꯅꯨꯡꯉꯥꯏꯕ ꯃꯥꯔꯀꯦꯠꯅꯦ. ꯁꯤꯗ ꯎꯄꯨ ꯀꯥꯡꯊꯣꯟ ꯐꯥꯎ ꯌꯥꯎꯕ ꯃꯥꯔꯀꯦꯠꯅꯦꯕꯀꯣ. ꯍꯥꯟꯅꯕꯨꯗꯤ ꯎꯠꯈ꯭ꯔꯕꯅꯦ, ꯑꯗꯨꯏꯁꯨ ꯈꯤꯇꯪ ꯎꯠꯀꯦ ꯇꯧꯕ. ꯑꯗꯣ ꯉꯁꯤꯗꯤ ꯌꯥꯗ꯭ꯔꯦ. ꯄꯣꯠꯇꯤ ꯈꯔ ꯑꯗꯨꯝ ꯂꯩꯔꯛꯑꯦ, ꯍꯥꯏꯗꯤ ꯈꯔ ꯅꯨꯃꯤꯠ 4-5ꯅꯤ ꯆꯟꯅꯅꯕ. ꯑꯗꯨꯒ ꯍꯜꯂꯒ ꯑꯩ ꯔꯦꯁꯤꯄꯤ ꯎꯠꯆꯔꯛꯀꯦ. ꯁꯣꯝ ꯅꯥꯀꯟꯒꯤꯀꯣ ꯃꯈꯥꯁꯤꯗ ꯂꯩꯕ ꯃꯥꯔꯀꯦꯠꯅꯦ ꯍꯧꯖꯤꯛꯀꯤꯗꯣ. ꯌꯥꯝ ꯅꯨꯡꯉꯥꯏꯕ ꯃꯥꯔꯀꯦꯠꯅꯦꯅ ꯇꯧꯕꯅꯦꯕ, ꯑꯗꯣ ꯎꯄꯥꯏ ꯂꯩꯇꯦ. ꯉꯁꯤꯗꯤ ꯅꯣꯡ ꯌꯥꯝ ꯆꯨꯔꯦ. ꯃꯊꯪꯗ ꯑꯃꯨꯛ ꯎꯠꯂꯛꯑꯒꯦ. ꯃꯌꯥꯝ ꯑꯩꯈꯣꯏꯅ ꯂꯩꯔꯤꯕ ꯇꯥꯎꯟꯁꯤꯞ ꯀꯧꯋꯦ, ꯑꯩꯈꯣꯏ ꯁꯨꯃꯥꯏꯅ ꯃꯅꯨꯡꯗ ꯁꯦꯝꯃꯒ ꯂꯩꯕꯁꯦꯀꯣ. ꯁꯤꯗ ꯑꯩꯈꯣꯏ ꯌꯧꯁꯤꯜꯂꯛꯑꯦ. ꯈꯣꯡ ꯈꯨꯠꯀꯁꯦ ꯂꯣꯏ ꯆꯣꯠꯂꯦ. ꯑꯩꯈꯣꯏ ꯁꯤꯗ ꯒ꯭ꯔꯥꯎꯟ ꯂꯩ. ꯁꯤ ꯑꯩꯈꯣꯏ ꯃꯅꯨꯡꯅꯤ. ꯅꯣꯡꯃ ꯑꯃꯗꯤ ꯑꯩꯅ ꯑꯩꯈꯣꯏ ꯃꯅꯨꯡꯁꯦ ꯀꯥꯞꯄꯗꯤ ꯌꯥꯎꯈ꯭ꯔꯕꯅꯦ, ꯈꯔ ꯀꯨꯏꯔꯕꯒꯤ ꯃꯃꯥꯡꯗ. ꯑꯩꯈꯣꯏ ꯁꯤꯗꯅꯦ ꯂꯩꯔꯤꯁꯦ, ꯑꯩꯈꯣꯏ ꯃꯅꯨꯡꯁꯦ. ꯁꯤꯗ ꯂꯣꯏꯅ ꯁ꯭ꯀꯨꯜ ꯂꯩ, ꯑꯗꯒꯤ ꯀꯣꯑꯣꯄꯔꯦꯇꯤꯞ, ꯑꯗꯒꯤ ꯍꯣꯜ ꯅꯨꯡ ꯂꯣꯏꯅ ꯂꯩ. ꯁ꯭ꯀꯨꯜꯁꯨ 2 ꯂꯩ. ꯑꯗꯒꯤ ꯉꯁꯤ ꯑꯩꯈꯣই ꯏꯟꯗꯤꯌꯥꯟ ꯑꯣꯏꯜꯒꯤ ꯃꯣꯏꯒꯤ ꯄ꯭ꯔꯣꯒ꯭ꯔꯥꯝ ꯂꯩ, ꯑꯗꯨꯒꯤ ꯏꯝꯄ꯭ꯂꯣꯌꯤ ꯃꯌꯥꯝ ꯄ꯭ꯔꯣꯒ꯭ꯔꯥꯝ ꯌꯦꯡꯉꯤꯅꯦ ꯃꯣꯏꯁꯨ. ꯑꯩꯈꯣꯏꯁꯨ ꯏꯟꯚꯥꯏꯠ ꯂꯥꯛꯄꯅꯦ, ꯑꯗꯣ ꯑꯩꯈꯣꯏꯗꯤ ꯁꯪꯗ꯭ꯔꯦ, ꯑꯗꯨꯅ ꯆꯠꯂꯔꯣꯏ. ꯑꯩꯈꯣꯏ ꯃꯅꯨꯡꯒꯤ ꯉꯥꯛꯇꯅꯤꯀꯣ ꯁꯤꯗ ꯂꯩ ꯃꯌꯥꯝꯁꯦ. ꯁꯣꯝꯗ ꯁ꯭ꯀꯨꯜ ꯂꯩꯍꯧꯔꯦ. ꯁꯤꯗꯩꯁꯦ DPS ꯁ꯭ꯀꯨꯜꯅꯤ. ꯑꯩ ꯏꯆꯥ ꯑꯅꯤꯃꯛ ꯁꯤꯗ ꯇꯝꯃꯤ. ꯑꯩꯈꯣꯏ ꯃꯅꯨꯡꯗꯅꯦ ꯑꯗꯨꯝꯀꯣ ꯃꯌꯥꯝ ꯑꯃꯨꯛꯀꯁꯨ ꯍꯥꯏꯁꯦ. ꯑꯗꯨꯒ ꯁꯣꯝꯗꯅ ꯃꯣꯏꯒꯤ ꯑꯁꯥꯝ ꯕꯣꯔꯗꯀꯤ ꯁ꯭ꯀꯨꯜ ꯑꯃꯒ ꯂꯩ. ꯕꯣꯔꯗꯀꯤ ꯇꯝꯅꯤꯡꯉꯒꯅ ꯕꯣꯔꯗꯇ ꯇꯝ ꯌꯥꯕ. ꯅꯣꯡꯃ ꯐꯖꯅ ꯎꯠꯂꯛꯀꯦ. ꯑꯃꯨꯛꯀꯗꯤ ꯎꯠꯈ꯭ꯔꯗꯤ ꯑꯩ ꯍꯥꯏꯀꯣ, ꯑꯃꯨꯛꯀꯁꯨ ꯎꯠꯂꯛꯀꯦ. ꯑꯗꯨꯒ ꯑꯩꯈꯣꯏ ꯁꯤ ꯃꯅꯨꯡꯁꯦ ꯌꯥꯝ ꯅꯥꯟꯅ ꯎ ꯋꯥ ꯐꯖꯅ ꯊꯥꯔꯒ ꯂꯩꯕꯅꯦ ꯃꯌꯥꯝ. ꯊꯥꯎꯒꯤ ꯃꯐꯝꯅꯤꯅ ꯃꯅꯝ ꯌꯥꯝ ꯀꯟꯕ ꯍꯥꯏꯇꯥꯔꯦꯀꯣ. ꯑꯗꯨꯅ ꯃꯅꯨꯡꯁꯦ ꯌꯦꯜꯂꯣ ꯂꯩꯁꯦ ꯃꯌꯥꯝ ꯀ꯭ꯋꯥꯇꯔ ꯉꯥꯛꯇꯅꯤ. ꯁꯣꯝꯗ ꯆꯪꯉꯁꯨ ꯀ꯭ꯋꯥꯇꯔ, ꯁꯣꯝꯗ ꯆꯪꯉꯁꯨ ꯀ꯭ꯋꯥꯇꯔ, ꯀ꯭ꯋꯥꯇꯔꯒꯤ ꯀ꯭ꯋꯥꯇꯔ ꯉꯥꯛꯇꯅꯤ. ꯑꯩꯈꯣꯏꯒꯤ ꯆꯪꯐꯝꯗꯨꯐꯥꯎ ꯀꯥꯞꯄꯛꯀꯦ ꯃꯌꯥꯝ. ꯌꯥꯝ ꯆꯥꯎꯅ ꯂꯩꯔꯖꯥꯠꯅꯤꯗ ꯃꯐꯝꯁꯦ. ꯁꯣꯝ ꯅꯥꯀꯟꯒꯤ ꯑꯣꯏꯔꯣꯝꯒꯤꯁꯤꯅ ꯃꯟꯗꯤꯔꯅꯤ. ꯑꯗꯒꯤ ꯁꯣꯝ ꯅꯥꯀꯟꯁꯤꯅ ꯄꯨꯔꯥ ꯑꯩꯈꯣꯏ ꯗꯝꯄꯤꯡ ꯖꯣꯟ ꯇꯧꯔꯒ ꯎ ꯋꯥ ꯌꯥꯝ ꯊꯥꯔꯒ ꯊꯝꯕ ꯍꯥꯏꯇꯥꯔꯦ. ꯖꯪꯒꯜ ꯃꯇꯦꯛ ꯑꯃ ꯁꯦꯝꯕ. ꯁꯣꯝꯅ ꯃꯟꯗꯤꯔ. ꯑꯗꯨꯒ ꯁꯣꯝꯗꯁꯨ ꯂꯩ, ꯁꯣꯝꯗꯁꯨ ꯂꯩ, ꯃꯅꯨꯡꯂꯣꯝꯗꯁꯨ ꯂꯩꯀꯣ. ꯑꯩꯈꯣꯏꯒꯤꯅ ꯁꯤꯗ ꯍꯥꯏꯖꯤꯜꯂꯒ ꯂꯩꯔꯦ ꯃꯌꯥꯝ. ꯌꯧꯔꯒ ꯀꯥꯞꯄꯛꯀꯦ. ꯈꯨꯔꯨꯝꯖꯩ ꯃꯌꯥꯝ, ꯑꯩ ꯌꯧꯔꯦ. ꯅꯣꯡꯗꯤ ꯈꯔ ꯆꯣꯠꯂꯛꯑꯦꯕꯀꯣ, ꯑꯗꯨꯒ ꯁꯦꯝ ꯁꯥꯕꯁꯨ ꯂꯣꯏꯔꯦ. ꯑꯗꯨꯅ ꯑꯩ ꯍꯧꯖꯤꯛ ꯑꯩꯅ ꯊꯣꯡꯖꯒꯦ ꯍꯥꯏꯕ, ꯃꯌꯥꯝꯁꯨ ꯊꯣꯡꯕꯤꯔꯣ ꯍꯥꯏꯕ ꯀꯩꯅꯣꯗꯣ, ꯉꯥꯒꯤ ꯀꯥꯡꯁꯣꯏ. ꯍꯥꯏꯗꯤ ꯉꯥꯗꯣ ꯊꯣꯡꯕ ꯊꯥꯎ ꯌꯥꯎꯗꯅ. ꯑꯩꯒꯤ ꯅꯍꯥꯟꯋꯥꯏ ꯈꯔꯗꯤ ꯀꯨꯏꯔꯦꯕꯀꯣ, ꯌꯦꯟꯒꯤ ꯀꯥꯡꯁꯣꯏ ꯊꯣꯡꯉꯦꯕ. ꯑꯗꯨ ꯃꯤ ꯃꯌꯥꯝꯅ ꯌꯥꯝ ꯌꯦꯡꯕꯤꯌꯦꯕꯀꯣ. ꯑꯗꯨꯗ ꯀꯃꯦꯟꯁ ꯌꯥꯝ ꯄꯤꯔꯛꯏ, ꯉꯥꯒꯤꯁꯨ ꯑꯃꯨꯛꯇꯪ ꯊꯣꯡꯕꯤꯔꯛꯑꯣ, ꯉꯥꯒꯤꯁꯨ ꯑꯃꯨꯛꯇꯪ ꯊꯣꯡꯕꯤꯔꯛꯑꯣꯅꯀꯣ. ꯑꯗꯣ ꯉꯁꯤꯗꯤ ꯊꯣꯡꯉꯒꯦ. ꯑꯗꯨꯒ ꯉꯁꯤꯗꯤ ꯊꯣꯡꯉꯒꯦ ꯉꯥꯒꯤ ꯀꯥꯡꯁꯣꯏꯗꯣ. ꯑꯗꯨꯒ ꯃꯌꯥꯝ ꯑꯩꯒꯤ ꯌꯦꯟꯒꯤ ꯀꯥꯡꯁꯣꯏꯗꯣ ꯎꯕꯤꯗ꯭ꯔꯤꯕꯁꯤꯡꯅ ꯌꯦꯡꯅꯤꯡꯕ ꯌꯥꯎꯔꯗꯤ ꯌꯦꯡꯅꯕ ꯑꯩꯅ ꯑꯩꯒꯤ ꯀꯃꯦꯟ ꯁꯦꯛꯁꯟꯗ ꯂꯤꯡꯛꯇꯨ ꯄꯤꯔꯝꯒꯦ, ꯑꯗꯨꯁꯨ ꯌꯦꯡꯕꯤꯌꯨꯀꯣ ꯃꯌꯥꯝ. ꯌꯥꯝ ꯍꯥꯎꯕꯅꯤ ꯌꯦꯟꯒꯤ ꯀꯥꯡꯁꯣꯏꯗꯨꯁꯨ. ꯑꯗꯣ ꯑꯩꯅ ꯉꯁꯤ ꯊꯣꯡꯗꯣꯏꯕ ꯉꯥꯒꯤ ꯀꯥꯡꯁꯣꯏꯁꯦ, ꯁꯤꯁꯨ ꯌꯥꯝ ꯍꯥꯎꯕꯅꯤ. ꯑꯩꯅ ꯍꯛꯆꯥꯡꯒ ꯅꯨꯡꯉꯥꯏꯔꯛꯇꯕ, ꯑꯗꯒꯤ ꯊꯥꯎ ꯆꯥꯅꯤꯡꯉꯛꯇꯕ, ꯑꯩꯗꯤ ꯊꯥꯎ ꯀꯌꯥ ꯄꯥꯝꯗꯦꯕ, ꯑꯗꯨꯒ ꯀꯥꯡꯁꯣꯏꯅ ꯍꯦꯟꯅ ꯄꯥꯝꯃꯦꯕ. ꯑꯗꯨꯒ ꯑꯩꯈꯣꯏꯒꯤ ꯁꯤꯗꯗꯤ ꯌꯥꯝ ꯁꯥꯕꯅꯤꯅ ꯀꯥꯡꯁꯣꯏꯒꯨꯝꯕꯁꯦ ꯌꯥꯝ ꯄꯥꯝꯃꯦꯕ. ꯑꯗꯨꯅ ꯑꯩꯅ ꯍꯦꯛ ꯆꯥꯖꯕ ꯃꯑꯣꯡꯅꯤ ꯃꯌꯥꯝ. ꯑꯗꯣ ꯃꯌꯥꯝꯅ ꯄꯥꯝꯕꯤꯔꯗꯤ ꯑꯗꯨꯝ ꯁꯤꯒꯤ ꯔꯦꯁꯤꯄꯤꯁꯦ ꯊꯣꯡꯉꯒ ꯌꯦꯡꯕꯤꯌꯨ, ꯍꯥꯎꯕꯅꯤ. ꯑꯗꯣ ꯑꯩ ꯍꯧꯖꯤꯛ ꯍꯧꯖꯔꯒꯦ, ꯌꯦꯡꯃꯤꯟꯅꯔꯁꯤꯀꯣ ꯃꯌꯥꯝ. ꯑꯩ ꯍꯧꯖꯔꯒꯦ ꯑꯩꯒꯤ ꯈꯨꯊꯣꯡ ꯀꯣ. ꯉꯥ ꯀꯥꯡꯁꯣꯏ, ꯑꯗꯨꯒ ꯈꯥꯃꯦꯟ ꯑꯁꯤꯟꯕ ꯑꯃ ꯂꯧꯔꯦ, ꯃꯣꯔꯣꯛ ꯈꯔ ꯂꯧꯔꯦ. ꯃꯣꯔꯣꯛꯁꯤ ꯈꯤꯇꯪ ꯊꯥꯛꯑꯣꯏꯀꯣ, ꯑꯉꯥꯡꯕꯁꯨ ꯊꯥꯛꯂꯛꯈꯤꯅꯤ ꯃꯌꯥꯝ. ꯑꯗꯨꯒ ꯑꯁꯪꯕꯒꯤꯁꯤꯅ ꯈꯤꯇꯪ ꯃꯣꯏ ꯆꯅꯝꯁꯤꯒ ꯇꯧꯔꯒ ꯈꯤꯇꯪ ꯔꯣꯁ ꯇꯧꯕꯤꯔꯦ. ꯔꯣꯁ ꯇꯧꯔꯦ, ꯃꯨꯠꯊꯠꯂꯅꯤ. ꯑꯗꯨꯒ ꯐꯖꯅ ꯏꯁꯤꯡ ꯑꯏꯪꯕꯗ ꯊꯥꯗꯔꯒ 2-3ꯔꯛ ꯆꯥꯝꯊꯣꯛꯄꯤꯔꯅꯤ, ꯃꯀꯨꯁꯤꯡꯁꯦ ꯂꯧꯊꯣꯛꯄꯤꯔꯅꯤ. ꯑꯗꯨꯒ ꯀꯃꯥꯏꯅ ꯇꯧꯗꯣꯏꯅꯣ ꯍꯥꯏꯗꯣ ꯑꯩ ꯎꯠꯆꯔꯛꯀꯦꯀꯣ ꯃꯌꯥꯝ.
ꯂꯣꯏꯔꯦ ꯆꯥꯝꯕ ꯃꯌꯥꯝ ꯑꯗꯨꯒ ꯑꯍꯥꯟꯕꯗ ꯑꯩꯅ ꯍꯧꯖꯤꯛ ꯇꯧꯗꯣꯏꯁꯦ ꯑꯩꯈꯣꯏꯒꯤ ꯁꯤꯡ ꯈꯔ ꯂꯧꯔꯦ ꯐ꯭ꯔꯦꯁꯇꯣ ꯑꯗꯨꯒ ꯆꯅꯝꯁꯤꯒ ꯍꯥꯟꯅ ꯌꯥꯝ ꯀꯨꯞꯅꯗꯤ ꯅꯠꯇꯕ ꯀꯕꯛ ꯀꯕꯛ ꯁꯨꯕꯤꯔꯅꯤ ꯆꯅꯝ ꯈꯤꯇꯪ ꯔꯣꯁ ꯇꯧꯈꯤꯕꯁꯦꯀꯣ ꯑꯗꯨꯒ siga janam siga na tongana surani aduga khamen asinbasiga akoigi morok asang basiga muk tongana muk surani se aina chajaba mongda aina thongjabani mayam ado pura fresh oina adum hapasu yai yabadi ado sumaina akoigi kitang roast tawraga hapase sine yamna akoigi mahau lehenba haitare flavor do yamna leheleba ko adumaina aduga siga morok atekpase siga sisu kitang naikhaibira haitare sana yamna heta kupna tawba nate ko paste oina sembadi nate ba ko aduga si amuk loire aduna ai hojik thongba horage mai induction sida dum thonge aduga ne ko thangkatlaga kunje pura dry ohendiba boidringaida haidi kharang ising yawringaida sotak tawringaida nga se haptoine nga sida thum khara hana totpirani masade kitang tight oinaba aduga thau yawdabida nga se maikei anima kharaga yai thokpirani ai nga se rau machane khara madi thammeba ko khara manga piece manga khatang thonge khoi ani gini na okane na aduga yai khatang side ama yai ra matungda side ama mu sona ka se yai birani sigi recipe se nga kangsoi haidi thawragana thongba se yamna kuirabane thongbi oina mi yamabane haise aduga han boina ising kemta haptringaida ina tilhoni macha soijabane muko se hapsalani tilhode ising thoidana ko ising thokpani na moise han hapsalaba matungda akoigi kitang thongadi akoigi nga se karoiba ko ado maidi leithabiu ko maidi slow da leithabiraga thongbiu natradi nga thaw yawdabinina pura napsalaga nga se yam thuna kasalakani bako marak marak tu check tawbiu aduga ngasai singa chanamga sugibadu su hapsan birani aduga makum kumjalaga nga akoigi mai leitharaga thongbirani haidi nubirani bako aduga sumaina kitang kitang check tawbiu kitang pathare e sigansida mu aina ngasai khamena sinbaga moro atekpaga naikhaigibada adum hapsalani mai di sungli lekhalu ginu maya mai he lekhalu bada madi kasalak toine ba thawrak tabanina sim hapsan birani adu kha sumaina mahi se khare hena thokna ba amuk kopsalaga ngha min amani muk thongbirani adu leba matong ising asaba thambire dana ko ising asaba se aina pamba chang do amuk tang da haijan birani ising engba nataba asaba na hawbane mayam aduga mase sauba ngairani aduga ngasai ne lawgibagi roast tawgibagi kitang kitang sumaina akoigi khamen sinbaga khara pakpasingse sisu lokthokpirani amubagi sarukse aduga si matangsida aina phadigom khara thakjalani awa phadigom le thakpiyo aide awa phadigom do nongna loi patkhira sisina singmanane singmana se hingondagine ado sisu khara thakjalani si loibagi thakpa nate ko ma manam nuksinabane aduga tapna akoigi otpirani nga do toidanaba songtoi toidabane nga dudi khara fresh oiba nga thong thare thaw yawdana thongba potnina fresh oidadi nga do yam thuna palakani haidi toirakani aba phana phajana thongaba matungda minute manga tara thongba matungda aina hoji morok angangbada ado ani amaga phajana haidi saktak tak tak choiraga hapsalai mayam to munjalabane nga se ado mahi se kitang leiriba ko ado tilhau sisu kitang munba wali marak marakta dum check tawro lokhat to masak phajare mayam si matangsa thum thakjalani khare hena munjalakna bako aduga muk thongbirani mahi ga se phanamna tangkhayam kangchale ya salabane se to manam su yam nungsire hausa haurani yamna healthy oiba akoigi hinjang haitare mayam anaba mina su chai yai nadra su chai yai thau sidi yarigaidi phatte di hainaba ko ado last oina ina mu hojiki singmanaga
ꯐꯗꯤꯒꯣꯝ ꯈꯔ ꯍꯥꯞꯆꯜꯂꯦ ꯃꯤꯅꯤꯠ ꯑꯃꯅꯤ ꯊꯝꯃꯦ ꯑꯗꯨꯒ ꯂꯧꯊꯔꯦ ꯃꯌꯥꯝ ꯃꯤ ꯈꯪꯗꯕꯅꯗꯤ ꯍꯦꯛ ꯃꯁꯛ ꯌꯦꯡꯕꯗ ꯑꯩꯈꯣꯏ ꯃꯆꯨ ꯃꯁꯥꯂꯥ ꯊꯥꯛꯇꯕꯅꯤꯅ ꯋꯥꯈꯜ ꯑꯃꯗ ꯍꯥꯎꯔꯣꯏꯗꯕ ꯃꯥꯟꯕꯀꯣ ꯌꯥꯝ ꯍꯥꯎꯕꯅꯦ ꯑꯩꯅ ꯊꯣꯡꯉꯤꯕ ꯏꯁꯇꯥꯏꯜꯁꯤꯗ ꯊꯣꯡꯕꯤꯔꯁꯨ ꯌꯥꯏ ꯁꯤꯅ ꯈꯤꯇꯪ ꯔꯣꯁ ꯇꯧꯕꯗꯨꯅ ꯈꯔ ꯁ꯭ꯃꯣꯀꯤ ꯐ꯭ꯂꯦꯕꯔ ꯂꯥꯛꯄꯅꯦ ꯑꯗꯨ ꯃꯍꯥꯎ ꯂꯩꯕ ꯍꯦꯟꯕꯅꯦ ꯗꯥꯏꯔꯦꯛ ꯈꯥꯃꯦꯟ ꯑꯁꯤꯟꯕ ꯑꯗꯒꯤ ꯆꯅꯝꯒꯨꯝꯕ ꯍꯥꯞꯆꯟꯕꯕꯨꯗꯤ ꯈꯤꯇꯪ ꯔꯣꯁ ꯇꯧꯔ ꯇꯛꯈꯥꯏꯕꯗꯣ ꯃꯌꯥꯝ ꯂꯣꯏꯔꯦꯗꯣ ꯑꯩ ꯈꯤꯇꯪ ꯆꯥꯕꯁꯨ ꯑꯗꯨꯝ ꯎꯠꯂꯛꯀꯦ ꯁꯛ ꯎꯠꯇꯕꯤꯗ ꯆꯥꯔꯒ ꯁꯛ ꯎꯠꯄꯗꯣ ꯑꯩꯗꯤ ꯌꯥꯝ ꯍꯩꯅꯗꯦꯕ ꯍꯥꯏꯗꯤ ꯏꯀꯥꯏꯖꯕ ꯑꯃ ꯐꯥꯎꯋꯦꯕꯀꯣ ꯑꯗꯨꯒ ꯈꯤꯇꯪ ꯁꯤꯒꯤ ꯐꯗꯤꯒꯣꯝꯁꯦ ꯈꯤꯇꯪ ꯒꯥꯔꯅꯤꯁ ꯇꯧꯔꯦ ꯃꯌꯥꯝꯅ ꯊꯣꯡꯉꯣ ꯍꯥꯏꯕꯗꯣ ꯊꯣꯡꯖꯔꯕꯅꯤ ꯃꯌꯥꯝ ꯍꯥꯎꯒꯗ꯭ꯔꯥ ꯍꯥꯎꯔꯣꯏꯗ꯭ꯔꯥ ꯑꯩꯗꯣ ꯍꯥꯏꯕꯤꯔꯛꯑꯣ ꯑꯗꯨꯒ ꯃꯌꯥꯝꯁꯨ ꯇ꯭ꯔꯥꯏ ꯇꯧꯕꯤꯌꯣ ꯌꯥꯝ ꯍꯦꯜꯗꯤ ꯑꯣꯏꯕ ꯍꯤꯟꯖꯥꯡꯅꯤ ꯌꯦꯟ ꯀꯥꯡꯁꯣꯏꯒꯤꯁꯨ ꯑꯩꯅ ꯍꯥꯏꯕꯗꯣ ꯍꯥꯞꯆꯔꯝꯒꯦ ꯁꯤꯅ ꯉꯥ ꯀꯥꯡꯁꯣꯏ ꯃꯅꯝ ꯈꯨꯅꯨꯡꯁꯤ ꯑꯃ ꯇꯧꯋꯦ ꯄꯄꯥ ꯍꯥꯎꯋꯦꯗꯥꯏꯅ ꯌꯦꯡꯉꯨ ꯃꯌꯥꯝ ꯑꯩꯗꯤ ꯌꯥꯝ ꯍꯥꯎꯔꯦ ꯉꯁꯤꯒꯤꯗꯤ ꯂꯣꯏꯁꯤꯜꯂꯒꯦ ꯃꯊꯪꯒꯤ ꯚꯤꯗꯤꯑꯣꯗ ꯑꯃꯨꯛ ꯊꯦꯡꯅꯔꯁꯤ ꯊꯦꯡꯛ ꯌꯨ ꯃꯌꯥꯝ